Good evening, ma'am. ꯑꯩꯒꯤ ꯃꯃꯥꯡꯒꯤ ꯈꯔ ꯀꯨꯏꯔꯕꯒꯤ ꯌꯨꯇ꯭ꯌꯨꯕꯀꯤ ꯚꯤꯗꯤꯑꯣ ꯑꯃꯗꯀꯣ ꯃꯌꯥꯝꯅ ꯑꯩꯉꯣꯟꯗ ꯁꯨꯔꯄꯤꯁꯦ ꯀꯃꯥꯏꯅ ꯁꯦꯝꯒꯦꯅ ꯑꯩꯉꯣꯟꯗ ꯍꯪꯕꯤꯔꯛꯄꯗꯣ ꯀꯩꯅꯣꯅꯤꯀꯣ ꯁꯨꯔꯄꯤꯁꯦ ꯉꯁꯤ ꯑꯩꯅ ꯁꯦꯝꯃꯤꯁꯤꯅ ꯁꯪꯒꯣꯝ ꯑꯐꯝꯕꯗꯣ ꯍꯥꯏꯗꯤ ꯁꯤꯜꯂꯤ ꯁꯤꯜꯂꯤ ꯂꯥꯎꯔꯦꯅ ꯏꯃꯥꯗꯣ ꯆꯥꯗ꯭ꯔꯦꯕꯀꯣ ꯑꯗꯨꯅ ꯁꯪꯒꯣꯝ ꯑꯐꯝꯕꯁꯦ ꯑꯩꯅ ꯏꯁꯤꯡ ꯈꯤꯇꯪ ꯍꯥꯞꯆꯤꯜꯂꯀꯥꯟꯗ ꯂꯣꯟꯊꯣꯛꯏꯅꯦꯕꯀꯣ ꯑꯗꯨꯒ ꯁꯨꯃꯥꯏꯅ ꯂꯣꯟꯊꯣꯛꯄ ꯀꯥꯟꯗ ꯀꯩꯅꯣꯗꯣ ꯃꯄꯪ ꯊꯣꯛꯂꯛꯏꯗꯅꯀꯣ ꯑꯗꯨꯗꯣ ꯍꯣꯔꯦꯟ ꯍꯥꯏꯗꯤ ꯑꯃꯨꯛꯇꯪ ꯁꯧꯍꯟꯕ ꯂꯣꯏꯔꯀꯥꯟꯗꯀꯣ ꯑꯗꯨ ꯃꯄꯪꯗꯣ ꯂꯧꯊꯣꯛꯑꯒ ꯂꯣꯏꯔꯦꯕꯀꯣ ꯑꯗꯨꯅ ꯁꯤꯁꯤꯅ ꯑꯩꯅ ꯉꯁꯥꯏ ꯁꯦꯝꯈꯤꯕ ꯁꯨꯔꯄꯤꯗꯨꯅꯤꯀꯣ ꯑꯗꯨꯒ ꯑꯩꯅ ꯏꯁꯤꯡ ꯀꯩꯀꯥ ꯆꯤꯊꯣꯛꯄꯗꯨꯗꯤ ꯎꯠꯇ꯭ꯔꯦꯀꯣ ꯑꯗꯨꯅ ꯁꯨꯃꯥꯏꯅ ꯇꯧꯋꯤꯀꯣ ꯃꯁꯛꯁꯦ ꯀꯩꯅꯣ ꯂꯣꯏꯔꯀꯥꯟꯗ ꯍꯥꯏꯗꯤ ꯃꯍꯤꯗꯣ ꯂꯣꯏꯅ ꯍꯩꯗꯣꯛꯈ꯭ꯔꯀꯥꯟꯗꯀꯣ ꯑꯗꯨꯒ ꯑꯩꯅ ꯁꯤꯗ ꯁꯦꯝꯃꯤꯁꯤꯅ ꯀꯩꯅꯣ ꯇꯤꯜꯍꯧꯅꯦ ꯆꯅꯝꯅꯦ ꯑꯗꯨꯒ ꯈꯥꯃꯦꯟ ꯑꯁꯤꯟꯕꯗꯣ ꯑꯗꯨꯒ ꯃꯣꯔꯣꯛ ꯍꯥꯞꯄꯀꯥꯟꯗ ꯁꯨꯔꯄꯤꯁꯦ ꯑꯃꯨꯛ ꯉꯧꯔꯒ ꯆꯥꯒꯦꯅ ꯇꯧꯕꯅꯤꯀꯣ ꯑꯩꯅ ꯑꯗꯨꯒ ꯀꯩꯅꯣꯗꯣ ꯁꯨꯔꯄꯤꯁꯦ ꯀꯩꯅꯣꯅꯁꯨ ꯁꯦꯝꯅꯩꯌꯦꯕꯀꯣ ꯍꯥꯏꯗꯤ ꯁꯪꯒꯣꯝꯗꯒꯤ ꯘꯤ ꯂꯧꯊꯣꯛꯄ ꯂꯣꯏꯈ꯭ꯔꯀꯥꯟꯗ ꯂꯦꯝꯍꯧꯕ ꯃꯍꯤꯗꯣ ꯑꯗꯨꯗ ꯍꯥꯏꯗꯤ ꯂꯣꯟꯊꯣꯛꯑꯀꯥꯟꯗ ꯑꯗꯨꯗꯒꯤꯁꯨ ꯁꯨꯔꯄꯤ ꯁꯦꯝꯅꯩꯌꯦꯕꯀꯣ ꯑꯗꯨꯒ ꯉꯁꯤꯒꯤꯁꯤꯅ ꯑꯩꯅ ꯁꯪꯒꯣꯝ ꯑꯐꯝꯕꯗꯣ ꯆꯥꯕꯗꯣ ꯍꯥꯏꯗꯤ ꯍꯨꯟꯗꯣꯛꯈꯤꯗꯧ ꯁꯔꯨꯛꯄꯨꯗꯤ ꯑꯩꯅ ꯁꯨꯔꯄꯤ ꯁꯦꯝꯗꯣꯛꯄꯅꯦꯕꯀꯣ ꯑꯗꯨꯅ ꯉꯁꯤꯒꯤ ꯀꯩꯅꯣꯗꯣ ꯆꯥꯛꯇꯣ ꯁꯨꯔꯄꯤ ꯑꯃ ꯉꯧꯔꯦ ꯑꯗꯨꯒ ꯌꯦꯔꯨꯝꯒ ꯇꯧꯔꯒ ꯁꯤꯅ ꯂꯣꯏꯔꯦꯀꯣ ꯉꯁꯤꯒꯤ